ꯃꯌꯥꯝ ꯋꯥꯍꯟꯕ ꯑꯣꯛꯅꯔꯤ ꯑꯣꯛꯅꯕ ꯂꯦꯝꯖꯔꯤ ꯑꯃꯗꯤ ꯑꯩꯒꯤ ꯁꯛꯈꯣꯝ ꯑꯁꯤꯕꯨ ꯑꯍꯥꯟꯕ ꯌꯦꯡꯕꯤꯕ ꯑꯣꯏꯇꯥꯔꯒꯗꯤ ꯁꯤꯗꯁꯨ ꯍꯦꯛ ꯇꯧꯁꯤꯟꯕꯤꯔꯝꯃꯨ꯫ ꯑꯅꯧꯕ ꯁꯛꯈꯣꯝ ꯊꯥꯒꯠꯂꯛꯄꯗ ꯊꯥꯒꯠꯂꯛꯑꯦ ꯍꯥꯏꯕ ꯈꯪꯅꯅꯕ ꯑꯃꯗꯤ ꯑꯩꯒꯤ ꯁꯛꯈꯣꯝ ꯑꯁꯤꯕꯨ ꯅꯨꯡꯁꯤꯕꯤꯕ ꯑꯣꯏꯇꯥꯔꯒꯗꯤ ꯁꯤꯗꯁꯨ ꯍꯦꯛ ꯇꯧꯁꯤꯟꯕꯤꯔꯝꯃꯨ꯫ ꯍꯤꯒꯣꯛ ꯃꯆꯨꯁꯦ ꯑꯃꯗꯤ ꯑꯩꯒꯤ ꯁꯛꯈꯣꯝ ꯑꯁꯤ ꯌꯦꯡꯕꯤꯔꯕꯒꯤ ꯇꯨꯡꯗ ꯅꯨꯡꯉꯥꯏ ꯅꯠꯇ꯭ꯔꯒꯅ ꯅꯨꯡꯉꯥꯏꯇꯦ ꯍꯥꯏꯕꯗꯨ ꯍꯥꯏꯕꯤꯔꯝꯃꯨ ꯁꯤꯗ꯫ ꯑꯃꯗꯤ ꯑꯩ ꯉꯁꯤꯁꯦ ꯃꯌꯥꯝꯗ ꯀꯔꯤꯒꯨꯝꯕ ꯑꯃ ꯍꯥꯏꯖꯒꯦ, ꯃꯗꯨꯗꯤ ꯑꯩꯁꯦ ꯑꯍꯥꯟꯕ ꯍꯧꯖꯤꯛ ꯂꯥꯛꯀꯗꯧꯔꯤꯕ ꯕꯤꯙꯥꯟ ꯁꯚꯥ ꯏꯂꯦꯛꯁꯟ ꯑꯁꯤꯒꯤ ꯃꯁꯦꯡ ꯍꯥꯏꯕ ꯇꯥꯔꯦ, ꯃꯤꯅ ꯇꯥꯔꯒꯗꯤ ꯁꯥꯎꯅꯤꯡꯕꯁꯨ ꯌꯥꯏ, ꯑꯗꯨꯕꯨ ꯃꯁꯦꯡ ꯆꯥꯕ ꯍꯧꯔꯦ ꯍꯥꯏꯕ ꯇꯥꯔꯦ ꯉꯁꯤ꯫ ꯑꯗꯨꯅꯤ ꯑꯩꯅ ꯍꯥꯏꯖꯒꯦꯅ ꯍꯥꯏꯖꯔꯤꯕꯁꯦ꯫ ꯑꯗꯣ ꯉꯁꯤꯒꯤ ꯋꯥꯍꯪꯁꯦ ꯃꯌꯥꯝ ꯉꯍꯥꯟꯈꯩ ꯈꯨꯝꯕ ꯉꯝꯗ꯭ꯔꯒꯁꯨ ꯉꯁꯤꯗꯤ ꯃꯌꯥꯝ ꯑꯗꯨꯝ ꯏꯔꯥꯏ ꯂꯥꯏꯕꯅꯤ, ꯌꯥꯝ ꯊꯤꯅ ꯂꯥꯏꯕꯅꯤ ꯍꯪꯒꯦꯅ ꯈꯜꯂꯤꯁꯤ꯫ ATF ꯍꯥꯏꯁꯦ ꯃꯌꯥꯝ ꯈꯪꯕꯤꯔꯝꯒꯅꯤ, ꯑꯗꯨꯝ ꯈꯪꯉꯤ, ꯂꯣꯡ ꯃꯥꯒꯤ ꯑꯁꯥꯡꯕ ꯋꯥꯍꯩꯗꯣ, ꯑꯗꯣ ꯍꯥꯏꯕꯤꯔꯝꯃꯣ ꯀꯩꯅꯣꯗ, ꯁꯤꯗ꯫ ꯁꯤ ꯍꯥꯏꯖꯒꯦꯅ ꯇꯧꯕꯅꯤ ꯃꯌꯥꯝ꯫ ꯑꯃꯨꯛ ꯍꯟꯅ ꯑꯩ ꯀꯣꯛꯅꯅꯕ ꯂꯦꯝꯖꯔꯤ꯫ ꯀꯪꯂꯩꯄꯥꯛ ꯏꯃꯥꯅ ꯌꯥꯏꯐꯔꯦ꯫